ꯒꯥꯔꯤ ꯌꯥꯗ꯭ꯔꯦ꯫ ꯑꯩꯗꯤ ꯅꯪ ꯉꯁꯤ ꯀꯦꯝ ꯆꯠꯄ ꯌꯥꯔꯣꯏ ꯍꯥꯏꯁꯤꯅꯤꯀꯣ꯫ ꯑꯁ꯫ ꯑꯩꯗꯤ ꯀꯦꯝ ꯆꯠꯄ ꯌꯥꯔꯣꯏ ꯍꯥꯏꯁꯤꯅꯤ꯫ ꯋꯥꯛꯁꯣꯞꯀꯤ ꯑꯉꯥꯡ ꯄꯨꯔꯛꯑꯣ꯫ ꯉꯁꯥꯏꯗꯩ ꯅꯨꯃꯤꯠ ꯇꯥꯕ ꯉꯥꯏ ꯅꯠꯇ꯭ꯔꯣ ꯁ꯭ꯋꯥꯏꯗ? ꯑꯩꯗꯤ ꯉꯁꯤ ꯆꯦꯜꯂꯗꯕꯅꯦ ꯍꯥꯏꯁꯤꯅꯤꯀꯣ꯫ ꯑꯩꯗꯤ ꯉꯁꯤ ꯆꯦꯜꯂꯗꯕꯅꯦ ꯍꯥꯏꯁꯤꯅꯤ꯫ ꯑꯩꯗꯤ ꯌꯥꯔꯣꯏ ꯍꯥꯏꯁꯤꯅꯤ꯫ ꯑꯩꯗꯤ ꯉꯁꯤ ꯆꯦꯜꯂꯗꯕꯅꯦ ꯍꯥꯏꯁꯤꯅꯤ꯫ ꯀꯩꯅꯣ ꯃꯥ ꯍꯥꯏꯗꯨꯕꯣ? ꯉꯁꯤ ꯅꯪ ꯀꯦꯝ ꯆꯠꯄ ꯌꯥꯔꯣꯏꯌꯦ꯫ ꯁꯣꯝꯗꯅ ꯃꯔꯣꯜ ꯑꯃ꯫ ꯉꯁꯥꯏꯗꯒꯤ ꯃꯐꯝꯁꯤꯗ ꯅꯨꯃꯤꯠ ꯇꯥꯕ ꯉꯥꯏ ꯅꯠꯇ꯭ꯔꯕ? ꯉꯁꯤ ꯆꯦꯜꯂꯗꯕꯅꯦ ꯍꯥꯏꯅꯕ ꯅꯠꯇ꯭ꯔꯕ? ꯇꯟꯖꯥꯁꯤꯗ ꯅꯪꯁꯨꯕ꯫ ꯇꯟꯖꯥꯁꯤꯗ ꯅꯪꯁꯨꯕ꯫ ꯑꯩꯅ ꯅꯪꯒ ꯂꯧꯕ ꯂꯥꯛꯏꯗꯨꯕꯨ, ꯅꯪꯒꯤ ꯒꯥꯔꯤꯒ ꯊꯝꯍꯜꯂꯝꯃꯤꯗꯨꯕꯨ ꯉꯁꯤ ꯆꯦꯟꯅꯕ ꯅꯠꯇ꯭ꯔꯕ? ꯌꯥꯏꯕ, ꯌꯥꯏꯕ꯫ ꯍꯦꯛ ꯍꯥꯏꯔꯨꯔꯒ ꯂꯝꯖꯤꯡꯕ, ꯂꯝꯖꯤꯡꯕ, ꯂꯝꯖꯤꯡꯕ꯫ ꯑꯩꯗꯤ ꯉꯁꯤ ꯆꯦꯟꯗꯕ ꯁꯨꯡꯌꯥ ꯌꯥꯔꯣꯏ ꯍꯥꯏꯁꯤꯅꯤ꯫ ꯉꯁꯥꯏꯗꯩ ꯅꯨꯃꯤꯠ ꯇꯥꯕꯁꯨ ꯉꯥꯏꯔꯒ꯫ ꯀꯩꯅꯣ? ꯑꯩꯗꯤ ꯆꯦꯟꯗꯕ ꯁꯨꯡꯌꯥ ꯌꯥꯔꯣꯏ ꯍꯥꯏꯁꯤꯅꯤꯀꯣ꯫ ꯑꯩꯗꯤ ꯌꯥꯔꯣꯏ ꯍꯥꯏꯁꯤꯅꯤ꯫ ꯃꯐꯝꯗꯣ ꯐꯖꯅ ꯍꯥꯏꯔꯛꯑꯣ ꯑꯩꯉꯣꯟꯗ꯫ ꯊꯨꯅ ꯊꯥꯔꯛꯑꯣ꯫ ꯅꯪ ꯒꯥꯔꯤꯒ ꯊꯝꯃꯝꯃꯒ ꯑꯩꯅ ꯅꯪ ꯂꯧ ꯂꯥꯛꯏꯁꯦ ꯀꯩꯒꯤꯅꯣꯕ? ꯉꯁꯤ ꯆꯦꯟꯅꯕ ꯅꯠꯇ꯭ꯔꯕ? ꯂꯝꯖꯤꯡꯕꯩ ꯅꯨꯄꯤ ꯊꯤ ꯆꯠꯂꯤꯔꯥ, ꯅꯪ ꯅꯨꯄꯤ ꯊꯤ ꯆꯠꯂꯤꯔꯥ? ꯍꯣꯏ꯫ ꯑꯗꯣ ꯑꯃꯨꯛꯇ ꯂꯧꯕꯤꯔꯨꯗ꯭ꯔꯒꯗꯤ ꯏꯕꯥꯅꯤꯅ ꯃꯥ ꯅꯨꯡꯉꯥꯏꯔꯔꯣꯏꯕ꯫ ꯑꯃꯨꯛꯇ ꯆꯧꯁꯤ꯫ ꯅꯪꯗꯤ ꯅꯆꯤꯟꯗꯣ ꯄꯥꯟꯗ꯭ꯔꯣ? ꯅꯪ ꯉꯁꯤ ꯅꯨꯄꯤ ꯆꯦꯟꯗꯧꯔꯤꯑꯅ ꯍꯥꯏꯈꯣ ꯌꯥꯗ꯭ꯔꯕ? ꯉꯁꯥꯏꯗꯒꯤ ꯔꯣꯃꯥꯟꯇꯤꯛ ꯁꯣꯡꯒ ꯇꯧꯗꯅ ꯅꯨꯃꯤꯠ ꯇꯥꯕ ꯉꯥꯏꯔꯤꯁꯦ꯫ ꯅꯃꯤꯠꯀꯗꯣ ꯌꯦꯡꯒꯅꯣ ꯑꯗꯨꯃꯥꯏꯅ꯫ ꯈꯪꯗꯦ ꯑꯩꯗꯤ꯫ ꯉꯁꯤ ꯆꯦꯟꯗꯕ ꯁꯨꯡꯌꯥ ꯌꯥꯔꯣꯏ ꯍꯥꯏꯁꯤꯅꯤ꯫ ꯑꯩꯗꯤ ꯉꯁꯤ ꯅꯪ ꯆꯦꯟꯗꯣꯏꯅꯦ꯫ ꯑꯗꯣ, ꯋꯥꯛꯁꯣꯞꯀꯤ ꯏꯅꯥꯎꯇꯣꯝꯕꯗꯣ, ꯃꯥꯁꯨ ꯄꯨꯗꯗꯤ ꯌꯥꯔꯣꯏꯕ꯫ ꯒꯥꯔꯤ ꯑꯥꯗ ꯂꯩ ꯍꯥꯏꯕꯗꯨꯗ꯫ ꯑꯦ! ꯒꯥꯔꯤꯁꯤꯃꯗ ꯀꯃꯥꯏꯅ ꯑꯩꯈꯣꯏ ꯑꯍꯨꯝ ꯇꯣꯡꯗꯣꯔꯤꯒꯦ?